ꯃꯅꯤꯄꯨꯔꯒꯤ ꯏꯔꯥꯡꯅ ꯆꯍꯤ 2 ꯁꯨꯔꯛꯄꯗ Coordinating Committee on Manipur Integrity, ꯀꯣꯀꯣꯃꯤꯅ ꯁꯤꯟꯗꯨꯅ ꯍꯌꯦꯡ ꯈꯨꯃꯟ ꯂꯝꯄꯥꯛꯇ ꯃꯅꯤꯄꯨꯔ ꯄꯤꯄꯜꯁ ꯀꯟꯚꯦꯟꯁꯟꯒꯤ ꯊꯧꯔꯝ ꯄꯥꯡꯊꯣꯛꯅꯕ ꯁꯦꯝ ꯁꯥꯕ ꯂꯣꯏꯔꯦ ꯑꯃꯗꯤ ꯅꯨꯃꯤꯠ ꯑꯁꯤꯗ ꯂꯝꯗꯝ ꯑꯁꯤꯗ ꯂꯩꯔꯤꯕ ꯃꯤꯌꯥꯝꯅ ꯁꯤꯟꯊꯥ ꯂꯦꯞꯄꯤꯌꯨ, ꯂꯣꯏꯅꯅ ꯅꯨꯃꯤꯠ ꯑꯁꯤꯗ ꯀꯅꯥꯒꯨꯝꯕ ꯑꯃꯠꯇꯅ ꯍꯔꯥꯎ ꯀꯨꯝꯍꯩ ꯇꯧꯕꯤꯒꯅꯨ ꯍꯥꯏꯅ ꯀꯣꯀꯣꯃꯤꯅ ꯂꯝꯗꯝ ꯑꯁꯤꯒꯤ ꯃꯤꯌꯥꯝꯗ ꯑꯥꯄꯤꯜ ꯇꯧꯔꯛꯂꯤ꯫ ꯉꯁꯤ ꯂꯝꯐꯦꯜꯗ ꯂꯩꯕ ꯂꯨꯞ ꯑꯁꯤꯒꯤ ꯃꯌꯥꯏ ꯂꯣꯏꯁꯪꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯀꯣ-ꯀꯟꯚꯦꯅꯔ YK ꯙꯤꯔꯦꯟꯅ ꯍꯥꯏ, ꯀꯣꯀꯣꯃꯤꯅ ꯁꯤꯟꯗꯨꯅ ꯄꯥꯡꯊꯣꯛꯀꯗꯧꯔꯤꯕ ꯃꯅꯤꯄꯨꯔ ꯄꯤꯄꯜꯁ ꯀꯟꯚꯦꯟꯁꯟ ꯑꯁꯤꯗ ꯇꯣꯉꯥꯟ ꯇꯣꯉꯥꯟꯕ ꯃꯐꯝ ꯀꯌꯥꯗꯒꯤ ꯀꯟꯚꯦꯟꯁꯟ ꯑꯁꯤꯕꯨ ꯁꯔꯨꯛ ꯌꯥꯕ ꯂꯥꯛꯀꯗꯧꯔꯤꯕꯁꯤꯡꯒꯤꯗꯃꯛ ꯂꯝꯕꯤꯒꯤ ꯑꯍꯣꯡꯕ ꯈꯔ ꯂꯩꯒꯅꯤ꯫ ꯂꯝꯂꯥꯏ, ꯌꯥꯏꯉꯪꯄꯣꯛꯄꯤ, ꯁꯒꯣꯜꯃꯥꯡ ꯑꯃꯗꯤ ꯄꯨꯈꯥꯎꯔꯣꯝꯗꯒꯤ ꯂꯥꯛꯄ ꯒꯥꯔꯤꯁꯤꯡꯅ ꯂꯝꯂꯣꯡ ꯊꯣꯡ ꯂꯥꯜꯂꯕ ꯃꯇꯨꯡ 9 IRBꯒꯤ ꯂꯝꯕꯤꯗ ꯆꯪꯂꯛꯇꯨꯅ ꯈꯨꯃꯟ ꯂꯝꯄꯥꯛ ꯃꯦꯟ ꯁ꯭ꯇꯦꯗꯤꯌꯝꯗ ꯄꯥꯔꯀꯤꯡ ꯇꯧꯕ ꯑꯃꯗꯤ ꯊꯧꯕꯥꯜ ꯃꯥꯏꯀꯩꯗꯒꯤ ꯂꯥꯛꯂꯒ ꯒꯥꯔꯤꯁꯤꯡꯅ ꯁꯤꯡꯖꯃꯩ ꯊꯣꯡ ꯂꯥꯟꯗꯨꯅ ꯀꯣꯡꯕ ꯔꯣꯗꯇ ꯂꯥꯛꯇꯨꯅ ꯂꯝꯂꯣꯡ ꯊꯣꯡ ꯐꯥꯎꯗꯨꯅ ꯍꯥꯏꯔꯤꯕ 9 IRBꯒꯤ ꯂꯝꯕꯤ ꯑꯁꯤꯗ ꯆꯪꯂꯛꯇꯨꯅ ꯃꯦꯟ ꯁ꯭ꯇꯦꯗꯤꯌꯝꯗ ꯒꯥꯔꯤꯁꯤꯡ ꯑꯗꯨ ꯄꯥꯔꯀꯤꯡ ꯇꯧꯕ, ꯂꯣꯏꯅꯅ ꯕꯤꯁꯅꯨꯄꯨꯔ ꯃꯥꯏꯀꯩꯗꯒꯤ ꯂꯥꯛꯄ ꯒꯥꯔꯤꯁꯤꯡꯅ ꯈꯣꯡꯅꯥꯡ ꯑꯅꯤ ꯀꯥꯔꯛ ꯐꯥꯎꯗꯨꯅ ꯂꯥꯛꯄ ꯒꯥꯔꯤꯁꯤꯡꯅꯁꯨ ꯗꯤꯡꯀꯨ ꯔꯣꯗꯇ ꯆꯪꯂꯛꯇꯨꯅ ꯈꯨꯃꯟ ꯂꯝꯄꯥꯛ ꯃꯦꯟ ꯁ꯭ꯇꯦꯗꯤꯌꯝꯗ ꯄꯥꯔꯛ ꯇꯧꯕꯤꯌꯨ ꯍꯥꯏꯅ ꯑꯥꯄꯤꯜ ꯇꯧꯔꯛꯂꯤ꯫ ꯇꯣꯉꯥꯟ ꯇꯣꯉꯥꯟꯕ ꯀ꯭ꯂꯕꯀꯤ ꯑꯣꯔꯒꯅꯥꯏꯖꯦꯁꯟꯒꯤ ꯃꯩꯔꯥ ꯄꯥꯏꯕꯤꯒꯤ ꯂꯩꯕꯤꯔꯤꯕ ꯏꯆꯤꯜ ꯏꯅꯥꯎꯁꯤꯡꯅꯁꯨ ꯏꯁꯥ ꯏꯁꯥꯒꯤ ꯂꯦꯚꯦꯜꯗ ꯃꯤꯌꯥꯝꯒꯤ ꯁꯨꯝꯕ ꯆꯣꯏꯐꯗꯕ ꯁꯨꯝꯕ ꯄꯕ꯭ꯂꯤꯛ ꯀꯟꯚꯦꯟꯁꯟ ꯑꯁꯤꯗ ꯄꯨꯝꯅꯃꯛꯅ ꯁꯔꯨꯛ ꯌꯥꯕꯤꯌꯨ ꯍꯥꯏꯕ ꯄꯣꯠꯁꯤꯃ ꯀꯣꯀꯣꯃꯤꯒꯤ ꯃꯥꯏꯀꯩꯗꯒꯤ ꯑꯩ ꯑꯥꯄꯤꯜ ꯇꯧꯖꯒꯦ꯫ ꯃꯅꯤꯄꯨꯔꯒꯤ ꯇꯣꯉꯥꯟ ꯇꯣꯉꯥꯟꯕ ꯄꯣꯠꯁꯤꯡꯁꯤ ꯂꯥꯛꯅꯕ ꯍꯣꯠꯅꯕꯗ ꯄꯨꯝꯅꯃꯛꯇ ꯑꯩꯈꯣꯏꯅ ꯒꯥꯔꯤꯒꯤ ꯇ꯭ꯔꯥꯟꯁꯄꯣꯔꯠꯀꯤ ꯈꯨꯗꯣꯡꯆꯥꯕ ꯄꯤꯕ ꯉꯝꯗꯕꯅ ꯃꯔꯝ ꯑꯣꯏꯔꯀꯥꯟꯗ ꯇꯉꯥꯏ ꯐꯗꯕ ꯈꯔ ꯑꯔꯥꯞꯄ ꯇꯣꯉꯥꯟ ꯇꯣꯉꯥꯟꯕ ꯈꯨꯗꯣꯡꯆꯥꯗꯕ ꯈꯔꯒꯤ ꯀꯣꯀꯣꯃꯤꯅ ꯑꯦꯔꯦꯟꯖ ꯇꯧꯖꯔꯒꯁꯨ ꯂꯥꯛꯀꯗꯧꯔꯤꯕ ꯒꯥꯔꯤꯁꯤꯡꯁꯤ ꯂꯩꯀꯥꯏ ꯂꯩꯀꯥꯏꯒꯤ ꯀ꯭ꯂꯕꯀꯤ ꯃꯩꯔꯥ ꯄꯥꯏꯕꯤꯒꯤ ꯏꯆꯤꯜ ꯏꯅꯥꯎꯁꯤꯡꯅ ꯕꯤꯌꯥꯔ ꯇꯧꯔꯒ ꯂꯥꯛꯄꯤꯒꯗꯕ ꯒꯥꯔꯤꯅꯤ꯫ ꯑꯗꯨꯅ ꯑꯋꯥ ꯑꯅꯥ ꯀꯌꯥ ꯂꯩꯔꯒꯁꯨ ꯏꯁꯥ ꯏꯁꯥꯒꯤ ꯄꯣꯖꯤꯁꯟꯗꯒꯤ ꯑꯩꯈꯣꯏ ꯂꯩꯕꯥꯛꯀꯤꯅꯤ ꯈꯜꯂꯀꯥꯟꯗ ꯑꯁꯤꯒꯨꯝꯕ ꯊꯧꯔꯝ ꯑꯁꯤ ꯂꯥꯛꯅꯕ ꯍꯣꯠꯅꯕꯗ ꯏꯁꯥ ꯏꯁꯥꯅ ꯑꯉꯝꯕ ꯂꯦꯚꯦꯜꯗ ꯍꯣꯠꯅꯕꯤꯗꯨꯅ ꯁꯔꯨꯛ ꯌꯥꯕꯤꯌꯨ ꯍꯥꯏꯕ ꯋꯥꯐꯝꯁꯤꯃ ꯑꯩ ꯊꯝꯖꯒꯦ꯫